ꯏꯔꯥꯡ ꯑꯁꯤꯅ ꯃꯔꯝ ꯑꯣꯏꯔꯒ ꯃꯍꯩꯔꯣꯏꯁꯤꯡꯅ ꯆꯥꯅꯤꯡ ꯇꯥꯅ ꯂꯥꯏꯔꯤꯛ ꯄꯥꯕ ꯉꯝꯗꯕꯒꯤ ꯐꯤꯚꯝ ꯑꯃ ꯂꯩꯔꯤꯕ ꯑꯁꯤ ꯌꯦꯡꯂꯒ ꯑꯊꯨꯕ ꯃꯇꯝꯗ ꯇꯪꯗꯨ ꯂꯩꯇꯥꯕ ꯄꯨꯔꯛꯍꯟꯕꯤꯔꯛꯎ ꯍꯥꯏꯅ ꯀꯃꯔꯁ ꯁ꯭ꯇ꯭ꯔꯤꯝꯗ ꯑꯍꯥꯟꯕ ꯄꯣꯖꯤꯁꯟ ꯇꯥꯈꯤꯕ ꯊꯣꯏꯍꯦꯟꯕ ꯊꯣꯉꯥꯝꯅ ꯂꯩꯉꯥꯛꯀꯤ ꯄꯨꯛꯅꯤꯡ ꯆꯤꯡꯁꯤꯜꯂꯛꯂꯤ꯫ ꯊꯣꯏꯍꯦꯟꯕ ꯊꯣꯉꯥꯝ ꯏꯝꯐꯥꯜ ꯋꯦꯁ ꯗꯤꯁꯇ꯭ꯔꯤꯛꯀꯤ ꯁꯤꯡꯖꯃꯩ ꯃꯈꯥ ꯈꯣꯡꯅꯥꯡ ꯐꯩꯗꯦꯛꯄꯤꯗꯒꯤ ꯊꯣꯉꯥꯝ ꯑꯣꯡꯕꯤ ꯏꯕꯦꯌꯥꯏꯃ ꯑꯃꯁꯨꯡ ꯊꯣꯉꯥꯝ ꯒꯣꯖꯦꯟꯗ꯭ꯔꯣ ꯑꯅꯤꯒꯤ ꯃꯆꯥꯅꯨꯄꯥꯅꯤ꯫ ꯃꯍꯥꯛꯀꯤ ꯃꯊꯛꯇ ꯃꯆꯦ ꯑꯃ ꯂꯩꯔꯤ꯫ ꯃꯍꯥꯛ ꯁꯤꯁꯤ ꯍꯥꯌꯔ ꯁꯦꯀꯦꯟꯗꯔꯤ ꯁ꯭ꯀꯨꯜꯒꯤ ꯃꯍꯩꯔꯣꯏꯅꯤ꯫ ꯃꯍꯥꯛꯀꯤ ꯑꯄꯣꯛꯄ ꯊꯣꯉꯥꯝ ꯒꯣꯖꯦꯟꯗ꯭ꯔꯣ ꯀꯣꯟ ꯍꯩꯕꯒꯤ ꯁꯤꯟꯐꯝ ꯄꯥꯏꯔꯤꯕ ꯁꯤꯟꯃꯤ ꯑꯃꯅꯤ꯫ ꯃꯍꯥꯛꯀꯤ ꯑꯄꯣꯛꯄꯤ ꯊꯣꯉꯥꯝ ꯑꯣꯡꯕꯤ ꯏꯕꯦꯌꯥꯏꯃꯅ ꯏꯃꯨꯡ ꯃꯅꯨꯡ ꯄꯨꯔꯤꯕꯤ ꯍꯥꯎꯁ ꯋꯥꯏꯐꯅꯤ꯫ ꯑꯦꯛꯖꯥꯃꯤꯅꯦꯁꯟ ꯑꯁꯤꯗ ꯊꯣꯏꯍꯦꯟꯕ ꯊꯣꯉꯥꯝꯅ ꯑꯄꯨꯟꯕ ꯃꯥꯔꯛ 500ꯒꯤ ꯃꯅꯨꯡꯗ ꯃꯥꯔꯛ 454 ꯐꯪꯗꯨꯅ ꯆꯥꯗ 90.8 ꯐꯪꯂꯒ ꯀꯃꯔꯁ ꯁ꯭ꯇ꯭ꯔꯤꯝꯒꯤ ꯑꯣꯏꯅ ꯃꯍꯥꯛꯅ ꯑꯍꯥꯟꯕ ꯄꯣꯖꯤꯁꯟ ꯇꯥꯈꯤꯕꯅꯤ꯫ ꯊꯣꯏꯍꯦꯟꯕ ꯊꯣꯉꯥꯝꯒꯤ ꯁꯤꯡꯖꯃꯩ ꯃꯈꯥ ꯈꯣꯡꯅꯥꯡ ꯐꯩꯗꯦꯛꯄꯤꯗ ꯆꯣꯝ ꯇꯤꯚꯤꯒ ꯑꯈꯟꯅꯅ ꯎꯅꯕ ꯑꯃꯗ ꯃꯍꯥꯛꯅ ꯍꯥꯏ, ꯃꯍꯥꯛ ꯃꯈꯥ ꯇꯥꯅ ꯕꯤꯀꯣꯝ ꯇꯝꯂꯕ ꯃꯇꯨꯡ ꯃꯁꯛ ꯊꯣꯛꯄ ꯑꯣꯟꯇꯔꯄ꯭ꯔꯦꯅꯔ ꯑꯃ ꯑꯣꯏꯕ ꯄꯥꯝꯃꯤ꯫ ꯂꯩꯉꯥꯛꯀꯤ ꯁ꯭ꯀꯨꯜꯁꯤꯡꯗ ꯂꯩꯔꯤꯕ ꯑꯣꯖꯥꯁꯤꯡ ꯑꯁꯤ ꯑꯇꯣꯞꯄꯁꯤꯡꯒ ꯌꯦꯡꯅꯕꯗ ꯆꯥꯡ ꯇꯥꯕ ꯅꯠꯇꯦ꯫ ꯃꯈꯣꯏꯅ ꯅꯤꯡꯊꯤꯅ ꯂꯝꯖꯤꯡ ꯂꯝꯇꯥꯛꯄꯤꯔꯛꯄꯗꯒꯤ ꯃꯍꯥꯛꯅ ꯃꯀꯣꯛ ꯊꯣꯡꯕ ꯑꯣꯏꯕ ꯉꯝꯕꯅꯤ꯫ ꯃꯍꯩꯔꯣꯏꯁꯤꯡꯅ ꯄ꯭ꯔꯥꯏꯚꯦꯠ ꯇ꯭ꯌꯨꯁꯟ ꯆꯠꯇꯕ ꯌꯥꯗꯦ ꯍꯥꯏꯕꯒꯤ ꯍꯩꯅꯕꯤ ꯊꯝꯍꯟꯅꯤꯡꯗꯦ꯫ ꯍꯣꯠꯅꯔꯕꯗꯤ ꯉꯝꯗꯕ ꯂꯩꯇꯦ ꯍꯥꯏꯕꯒꯤ ꯋꯥꯈꯜꯂꯣꯟ ꯂꯩꯍꯟꯅꯤꯡꯏ ꯍꯥꯏꯅ ꯃꯍꯥꯛꯅ ꯐꯣꯡꯗꯣꯔꯛꯈꯤ꯫ ꯍꯧꯖꯤꯛ ꯂꯝꯗꯝ ꯑꯁꯤꯗ ꯊꯣꯛꯂꯤꯕ ꯏꯔꯥꯡ ꯑꯁꯤꯒꯤ ꯃꯇꯥꯡꯗ ꯄꯜꯂꯗꯨꯅ ꯃꯍꯥꯛꯅ ꯃꯈꯥ ꯇꯥꯅ ꯍꯥꯏ, ꯊꯣꯛꯂꯤꯕ ꯏꯔꯥꯡ ꯑꯁꯤꯅ ꯃꯔꯝ ꯑꯣꯏꯔꯒ ꯃꯍꯩꯔꯣꯏꯁꯤꯡꯅ ꯃꯍꯩ ꯃꯁꯤꯡ ꯇꯝꯕꯗ ꯊꯦꯡꯅꯔꯤꯕ ꯈꯨꯗꯣꯡꯆꯥꯗꯕꯁꯤꯡ ꯑꯁꯤ ꯂꯩꯉꯥꯛꯅ ꯎꯕꯤꯗꯨꯅ ꯏꯔꯥꯡ ꯑꯁꯤꯒꯤ ꯋꯥꯔꯣꯏꯁꯤꯟ ꯑꯊꯨꯕꯗ ꯄꯨꯔꯛꯇꯨꯅ ꯂꯝꯗꯝ ꯑꯁꯤꯗ ꯇꯪꯗꯨ ꯂꯩꯇꯥꯕ ꯄꯨꯔꯛꯅꯕ ꯂꯩꯉꯥꯛꯅ ꯍꯣꯠꯅꯕꯤꯌꯨ ꯍꯥꯏꯅ ꯃꯍꯥꯛꯅ ꯃꯈꯥ ꯇꯥꯈꯤ꯫ ꯀꯃꯔꯁꯀꯤꯗꯤ ꯄ꯭ꯔꯥꯏꯚꯦꯠ ꯁ꯭ꯀꯨꯜꯗ ꯀꯩꯁꯨ ꯌꯥꯝꯁꯨ ꯍꯥꯡꯗꯦꯕ꯫ ꯑꯗꯨꯒ ꯒꯚꯔꯟꯃꯦꯟ ꯁ꯭ꯀꯨꯜꯒꯤ ꯑꯣꯖꯥꯈꯩ, ꯀꯃꯔꯁꯀꯤ ꯑꯣꯖꯥꯈꯩ ꯑꯩꯅ ꯊꯦꯡꯅꯔꯛꯄꯗ ꯐꯠꯇꯕ ꯑꯝꯇ ꯌꯥꯎꯗꯦ, ꯂꯣꯏꯅ ꯐꯩ꯫ ꯑꯗꯨꯅ ꯃꯈꯣꯏꯅ ꯁꯥꯇ꯭ꯔꯁꯤꯡꯗ ꯐꯖꯅ ꯇꯥꯛꯑꯕꯅꯤꯅ ꯒꯚꯔꯟꯃꯦꯟꯒꯤ ꯁꯥꯇ꯭ꯔꯁꯤꯡꯁꯨ ꯑꯗꯨꯝ ꯃꯃꯨꯠ ꯇꯥꯅ ꯈꯪꯉꯦꯗꯅ꯫ ꯑꯗꯨꯅ ꯄꯣꯖꯤꯁꯟ ꯃꯉꯥꯃꯛ, ꯄꯣꯖꯤꯁꯟ ꯃꯉꯥ ꯂꯩꯕꯗ ꯄꯣꯖꯤꯁꯟ ꯃꯉꯥꯃꯛ ꯒꯚꯔꯟꯃꯦꯟ ꯁ꯭ꯀꯨꯜ ꯉꯥꯛꯇ ꯂꯧꯋꯦ ꯀꯃꯔꯁꯀꯤ꯫ ꯑꯗꯨꯅ ꯑꯣꯖꯥꯁꯤꯡꯒꯤ ꯀꯩꯅꯣꯅꯦ ꯍꯥꯏꯖꯅꯤꯡꯉꯤ꯫ ꯃꯈꯥ ꯇꯥꯕꯁꯦ ꯑꯩ ꯕꯤꯀꯣꯝꯕꯨꯗꯤ ꯇꯧꯅꯤ, ꯑꯗꯣ ꯁꯤꯃꯛ ꯑꯦꯛꯖꯥꯝ, ꯀꯝꯄꯤꯇꯤꯇꯤꯚ ꯑꯦꯛꯖꯥꯝꯒꯨꯝꯕ ꯁꯤꯃꯛ ꯊꯥꯗꯕ ꯌꯥꯗꯦ, ꯑꯩ ꯁꯤꯃꯛ ꯑꯣꯏꯗꯕ ꯌꯥꯗꯦ ꯍꯥꯏꯕꯗꯤ ꯂꯩꯖꯗꯦ꯫ CAꯒꯨꯝꯕ ꯇ꯭ꯔꯥꯏꯗꯤ ꯇꯧꯅꯤꯡꯉꯤ, ꯑꯗꯨꯑꯣꯏꯁꯨ ꯑꯩ ꯑꯦꯝ ꯏꯟ ꯂꯥꯏꯐꯇꯤ ꯑꯣꯟꯇꯔꯄ꯭ꯔꯦꯅꯔ ꯑꯃ ꯑꯣꯏꯕ꯫ ꯃꯍꯩꯔꯣꯏꯁꯤꯡꯅ ꯀꯩꯅꯣ, ꯂꯝꯗꯝꯁꯤꯒꯤ ꯐ꯭ꯌꯨꯆꯔ ꯑꯣꯏꯗꯣꯏꯅꯤ꯫ ꯑꯗꯣ ꯂꯝꯗꯝꯁꯤꯒꯤ ꯐ꯭ꯌꯨꯆꯔ ꯑꯣꯏꯕ ꯃꯍꯩꯔꯣꯏꯁꯤꯡꯁꯦ ꯍꯧꯖꯤꯛ ꯑꯦꯛꯖꯥꯝ ꯊꯥꯖꯩ ꯍꯥꯏꯕ ꯋꯥꯅꯤ, ꯀꯝꯄꯤꯇꯤꯇꯤꯚ ꯑꯦꯛꯖꯥꯝ ꯃꯌꯥꯝ ꯅꯛꯁꯤꯜꯂꯛꯑꯕꯅꯤ꯫ ꯑꯗꯣ ꯑꯩꯈꯣꯏꯗ ꯄꯨꯛꯅꯤꯡꯗ ꯑꯗꯨꯝ ꯃꯤꯁꯤ ꯃꯤꯅꯥ ꯏꯔꯥꯡꯁꯦ ꯑꯗꯨꯝ ꯂꯦꯞꯇꯅ ꯊꯣꯛꯄꯅꯤꯅ ꯀꯩꯁꯨ ꯑꯗꯨꯝ ꯂꯥꯏꯔꯤꯛꯇꯣ ꯂꯩꯇꯥꯅ ꯄꯥꯕ ꯉꯝꯖꯗꯦꯕ꯫ ꯑꯗꯨꯅ ꯁꯔꯀꯥꯔꯅ ꯑꯊꯨꯕ ꯃꯇꯝꯗ ꯁꯣꯂꯨꯁꯟ ꯑꯃ ꯄꯨꯔꯛꯍꯟꯅꯤꯡꯉꯦ꯫ ꯌꯨꯝꯗ ꯊꯕꯛ ꯁꯨꯖꯕꯅꯦ, ꯑꯩꯈꯣꯏꯒꯤ ꯕ꯭ꯔꯁ, ꯕꯦꯜ ꯃꯦꯇꯦꯜꯒꯤ ꯆꯩꯁꯦꯟꯒꯨꯝꯕ ꯈꯨꯖꯥꯏꯒꯨꯝꯕꯀꯣ, ꯑꯗꯨꯝꯕ ꯁꯨꯖꯩ꯫ ꯑꯗꯨꯒ ꯑꯗꯨꯃꯥꯏꯅ ꯏꯆꯝ ꯆꯝꯅ ꯍꯤꯡꯖꯕꯅꯤ꯫ ꯑꯗ ꯏꯆꯥꯅ ꯁꯨꯃꯥꯏꯅ ꯃꯀꯣꯛ ꯊꯣꯡꯕꯁꯤ ꯅꯨꯡꯉꯥꯏꯕ ꯐꯥꯎꯋꯦꯅ ꯍꯥꯏꯖꯒꯦ꯫ ꯑꯗꯨꯒ ꯍꯧꯖꯤꯛꯀꯤ ꯃꯇꯝꯁꯤꯗ ꯏꯔꯥꯡ ꯃꯔꯥꯡ ꯃꯔꯛꯁꯤꯗ ꯑꯉꯥꯡꯁꯤꯡ, ꯍꯧꯔꯛꯏꯕ ꯅꯍꯥꯔꯣꯟꯁꯤꯡ, ꯏꯆꯥꯁꯤꯡ ꯍꯥꯏꯇꯥꯔꯦꯅꯦ, ꯑꯗꯒꯤ ꯃꯈꯣꯏꯅ ꯂꯥꯏꯔꯤꯛ ꯂꯥꯏꯁꯨ ꯇꯝꯕꯁꯤꯗ ꯁꯔꯀꯥꯔꯒꯤ ꯁꯥꯏꯠꯇꯒꯤꯁꯨ ꯈꯔ ꯍꯧꯖꯤꯛꯀꯤ ꯏꯔꯥꯡꯅꯤꯅ ꯁꯤꯒꯨꯝꯕꯁꯤ ꯈꯔ ꯐꯍꯟꯅꯤꯡꯕ ꯍꯥꯏꯇꯥꯔꯦ꯫ UPSC ꯑꯦꯛꯖꯥꯝꯒꯨꯝꯕ ꯊꯥꯍꯟꯅꯤꯡꯕ, ꯑꯗꯨꯅ ꯃꯥꯒꯤ ꯃꯄꯥ ꯑꯃꯒꯤ ꯐꯥꯎꯖꯕꯅꯤ꯫ ꯑꯗꯨꯒ ꯃꯥꯅ ꯄꯥꯝꯖꯕꯁꯤꯗꯗꯤ ꯑꯗꯨꯗ ꯑꯌꯦꯠ ꯑꯄꯟ ꯂꯩꯇꯅ ꯑꯗꯨꯝ ꯆꯠꯍꯟꯅꯤꯡꯉꯤ꯫ ꯇ꯭ꯌꯨꯁꯟꯗꯤ ꯕꯕꯥ ꯃꯄꯥꯅ ꯑꯗꯨꯝ ꯊꯤꯜꯂꯦ꯫ ꯃꯥ ꯅꯣꯡꯇ ꯒꯥꯔꯤ ꯊꯧꯍꯟꯗꯦ꯫ ꯑꯗꯒꯤ ꯂꯥꯏꯔꯤꯛ ꯄꯥꯕꯗꯤ ꯃꯥꯒꯤ ꯅꯨꯡꯗꯥꯡꯅ ꯑꯌꯥꯝꯕ ꯄꯥꯏ ꯑꯗꯨꯝ꯫ ꯑꯩꯁꯨ ꯑꯗꯨꯝ ꯁꯦꯟꯅꯔꯛꯑꯦ꯫ ꯑꯗꯨꯒ ꯃꯥꯗꯤ ꯈꯪꯗ꯭ꯔꯤ ꯐꯥꯎꯕ ꯀꯩꯅꯣ ꯃꯥ ꯍꯣꯠꯅꯖꯩ ꯑꯗꯨꯝ꯫ ꯌꯥꯝ ꯍꯣꯠꯅꯕꯗꯤ ꯀꯜꯂꯦ꯫ ꯃꯃꯥ ꯑꯃ ꯑꯣꯏꯅ ꯌꯥꯝꯅ ꯅꯨꯡꯉꯥꯏꯖꯗꯦ꯫ ꯁꯨꯃꯥꯏꯅ ꯀꯩꯅꯣ ꯇꯧꯁꯦ, ꯏꯔꯥꯡ ꯀꯩꯅꯣ ꯇꯧꯕ, ꯊꯧꯗꯣꯛ ꯁꯨꯝꯕ ꯀꯩꯅꯣ ꯊꯣꯛꯍꯟꯅꯤꯡꯗꯕ ꯊꯧꯗꯣꯛ ꯃꯌꯥꯝ ꯊꯣꯛꯄꯁꯦ, ꯁꯤꯁꯦ ꯊꯣꯛꯍꯟꯅꯤꯡꯗꯦ꯫ ꯑꯗꯨꯒ ꯂꯩꯕꯥꯛꯀꯤ ꯁꯨꯃꯥꯏꯅ ꯀꯩꯅꯣ ꯇꯧꯕꯁꯦ ꯌꯥꯅꯕ ꯑꯃ ꯄꯨꯔꯛꯑꯒ ꯇꯪꯗꯨ ꯂꯩꯇꯥꯅ ꯂꯩꯕꯗꯣ ꯄꯥꯝꯃꯦ꯫